ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯀꯪꯂꯩꯄꯥꯛꯀꯤ ꯃꯩꯔꯥꯗꯒꯤ ꯂꯧꯈꯠꯆꯔꯒ, ꯆꯤꯐ ꯃꯤꯅꯤꯁꯇꯔ ꯕꯤꯔꯦꯟꯒ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯑꯈꯟꯅꯅ ꯎꯅꯗꯨꯅ ꯃꯅꯤꯄꯨꯔꯒꯤ ꯃꯇꯥꯡꯗ ꯋꯥꯔꯤ ꯁꯥꯟꯅꯕꯗꯤ ꯐꯪꯈꯤꯗ꯭ꯔꯦ꯫ ꯃꯅꯤꯄꯨꯔ ꯃꯤꯌꯥꯝꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯒ ꯎꯅꯗꯨꯅ ꯃꯅꯤꯄꯨꯔꯗ ꯊꯣꯛꯂꯤꯕ ꯀꯥꯡꯂꯨꯞ ꯑꯅꯤꯒꯤ ꯂꯥꯟ ꯑꯁꯤ ꯂꯣꯏꯁꯤꯟꯅꯅꯕ ꯋꯥꯔꯤ ꯁꯨꯡꯁꯣꯏ ꯁꯣꯏꯗꯅ ꯁꯥꯟꯅꯒꯅꯤ ꯍꯥꯏꯅ ꯈꯜꯂꯝꯕ ꯑꯗꯨ ꯅꯤꯡꯕ ꯀꯥꯏꯕ ꯑꯣꯏꯔꯦ꯫ BJPꯅ ꯄꯥꯟꯕ ꯁ꯭ꯇꯦꯠꯁꯤꯡꯒꯤ ꯆꯤꯐ ꯃꯤꯅꯤꯁꯇꯔꯁꯤꯡꯒꯤ ꯃꯤꯐꯝ ꯅ꯭ꯌꯨ ꯗꯤꯜꯂꯤꯗ ꯄꯥꯡꯊꯣꯛꯈ꯭ꯔꯦ꯫ ꯃꯤꯐꯝꯗꯨꯗ ꯆꯤꯐ ꯃꯤꯅꯤꯁꯇꯔ ꯑꯦꯟ ꯕꯤꯔꯦꯟꯒ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯎꯅꯔꯕꯁꯨ ꯃꯅꯤꯄꯨꯔꯒꯤ ꯂꯥꯟ ꯑꯁꯤ ꯂꯣꯏꯁꯤꯟꯅꯅꯕ ꯑꯈꯟꯅꯅ ꯋꯥꯔꯤ ꯁꯥꯟꯅꯕꯗꯤ ꯐꯪꯈꯤꯗ꯭ꯔꯦ ꯍꯥꯏꯔꯤ꯫ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯑꯃꯁꯨꯡ BJPꯒꯤ ꯅꯦꯁꯅꯦꯜ ꯄ꯭ꯔꯁꯤꯗꯦꯟꯠ ꯂꯣꯏꯅꯅ ꯌꯨꯅꯤꯌꯟ ꯃꯤꯅꯤꯁꯇꯔ JP ꯅꯗꯥꯅ ꯄ꯭ꯔꯤꯁꯥꯏꯗ ꯇꯧꯗꯨꯅ ꯉꯔꯥꯡ ꯅ꯭ꯌꯨ ꯗꯤꯜꯂꯤꯗ ꯂꯩꯕ BJPꯒꯤ ꯅꯦꯁꯅꯦꯜ ꯍꯦꯗꯀ꯭ꯋꯥꯔꯇꯔꯗ ꯄꯥꯡꯊꯣꯛꯈꯤꯕ CM conclave ꯑꯗꯨꯗ BJPꯅ ꯄꯥꯟꯕ ꯁ꯭ꯇꯦꯠꯁꯤꯡꯒꯤ ꯗꯦꯄꯨꯇꯤ ꯆꯤꯐ ꯃꯤꯅꯤꯁꯇꯔꯁꯤꯡꯁꯨ ꯁꯔꯨꯛ ꯌꯥꯈꯤ꯫ ꯅꯤꯇꯤ ꯑꯥꯌꯣꯒꯀꯤ ꯃꯤꯐꯝ ꯂꯣꯏꯔꯕ ꯃꯇꯨꯡ ꯅꯨꯃꯤꯗꯥꯡ ꯋꯥꯏꯔꯝ ꯃꯤꯐꯝ ꯑꯗꯨꯗ ꯍꯟꯗꯛ ꯄꯥꯡꯊꯣꯛꯈꯤꯕ ꯂꯣꯛ ꯁꯚꯥ ꯑꯃꯁꯨꯡ ꯁ꯭ꯇꯦꯠ ꯀꯌꯥꯒꯤ ꯂꯦꯖꯤꯁꯂꯦꯇꯤꯚ ꯑꯦꯁꯦꯝꯕ꯭ꯂꯤ ꯏꯂꯦꯛꯁꯟꯁꯤꯡꯗ ꯄꯥꯔꯇꯤꯒꯤ ꯄꯔꯐꯣꯔꯃꯦꯟꯁ ꯑꯃꯁꯨꯡ ꯃꯇꯨꯡ ꯇꯥꯔꯛꯄꯗ ꯄꯥꯡꯊꯣꯛꯀꯗꯕ ꯏꯂꯦꯛꯁꯟꯁꯤꯡꯗ ꯍꯦꯟꯅ ꯅꯤꯡꯊꯤꯅ ꯄꯔꯐꯣꯔꯃꯦꯟꯁ ꯄꯤꯕ ꯉꯝꯅꯕ ꯇꯣꯉꯥꯟ ꯇꯣꯉꯥꯟꯕ ꯋꯥꯐꯝꯁꯤꯡ ꯄꯨꯊꯣꯛꯇꯨꯅ ꯌꯥꯝꯅ ꯀꯨꯞꯅ ꯈꯟꯅꯈꯤ꯫ ꯃꯤꯐꯝ ꯑꯗꯨꯗ ꯂꯩꯉꯥꯛꯅ ꯄꯥꯏꯈꯠꯂꯤꯕ ꯋꯦꯜꯐꯤꯌꯔ ꯁ꯭ꯀꯤꯝꯁꯤꯡꯒꯤ ꯀꯥꯟꯅꯕ ꯃꯤꯌꯥꯝꯗ ꯃꯄꯨꯡ ꯐꯥꯅ ꯐꯪꯍꯟꯅꯕꯒꯤ ꯃꯇꯥꯡꯗꯁꯨ ꯃꯤꯐꯝ ꯑꯗꯨꯗ ꯈꯟꯅꯈꯤ ꯍꯥꯏꯔꯤ꯫ ꯑꯃꯔꯣꯝꯗ, ꯁ꯭ꯇꯦꯠ ꯑꯁꯤꯒꯤ ꯆꯤꯐ ꯃꯤꯅꯤꯁꯇꯔ ꯑꯦꯟ ꯕꯤꯔꯦꯟꯒꯤ ꯑꯣꯏꯅꯗꯤ ꯁ꯭ꯇꯦꯠ ꯑꯁꯤꯗ ꯏꯔꯥꯡ ꯍꯦꯛ ꯊꯣꯛꯂꯛꯄꯗꯒꯤ ꯄ꯭ꯔꯥꯏꯝ ꯃꯤꯅꯤꯁꯇꯔꯒ ꯃꯤꯐꯝꯗ ꯋꯥꯔꯤ ꯁꯥꯟꯅꯅꯕ ꯑꯁꯤ ꯍꯟꯗꯛꯀꯤ ꯑꯁꯤꯅ ꯑꯍꯥꯟꯕꯅꯤ꯫ ꯑꯗꯨꯃꯥꯏꯅꯃꯛ, ꯃꯅꯤꯄꯨꯔꯗ ꯊꯣꯛꯂꯤꯕ ꯆꯍꯤ ꯑꯃ ꯍꯦꯜꯂꯛꯂꯕ ꯂꯥꯟ ꯑꯁꯤꯒꯤ ꯃꯇꯥꯡꯗꯗꯤ ꯄ꯭ꯔꯥꯏꯝ ꯃꯤꯅꯤꯁꯇꯔꯅꯁꯨ ꯀꯔꯤꯒꯨꯝꯕ ꯋꯥꯐꯝ ꯑꯃꯠꯇ ꯍꯧꯗꯣꯔꯛꯈꯤꯗꯦ꯫ ꯂꯣꯏꯅꯅ ꯆꯤꯐ ꯃꯤꯅꯤꯁꯇꯔ ꯑꯦꯟ ꯕꯤꯔꯦꯟꯒ ꯋꯥꯔꯤ ꯁꯥꯟꯅꯕꯒꯤ ꯈꯨꯗꯣꯡꯆꯥꯕꯗꯨꯗꯤ ꯍꯧꯖꯤꯛꯀꯤ ꯑꯣꯏꯅꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯄꯤꯗꯅ ꯂꯩꯔꯤ ꯍꯥꯏꯔꯤ꯫ ꯑꯃꯔꯣꯝꯗ, ꯗꯤꯜꯂꯤꯗ ꯂꯩꯔꯤꯕ ꯆꯤꯐ ꯃꯤꯅꯤꯁꯇꯔ ꯑꯦꯟ ꯕꯤꯔꯦꯟꯅ ꯃꯅꯤꯄꯨꯔꯗ ꯊꯣꯛꯂꯤꯕ ꯏꯔꯥꯡ ꯑꯁꯤꯒꯤ ꯃꯇꯥꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯑꯈꯟꯅꯅ ꯎꯅꯗꯨꯅ ꯋꯥꯔꯤ ꯁꯥꯟꯅꯔꯕ꯭ꯔꯥ ꯍꯥꯏꯅ ꯀꯣꯡꯒ꯭ꯔꯦꯁꯀꯤ ꯂꯨꯆꯤꯡꯕ ꯖꯥꯏꯔꯥꯝ ꯔꯃꯦꯁꯇ ꯍꯪꯂꯛꯂꯤ꯫ ꯃꯥꯏꯀ꯭ꯔꯣꯕ꯭ꯂꯣꯒꯤꯡ ꯁꯥꯏꯠ Xꯇ ꯊꯥꯒꯠꯂꯛꯄ ꯄꯣꯁꯠ ꯑꯃꯗ ꯖꯥꯏꯔꯥꯝ ꯔꯃꯦꯁꯅ ꯐꯣꯡꯗꯣꯛꯈꯤꯕꯒꯤ ꯃꯇꯨꯡ ꯏꯟꯅꯗꯤ, ꯉꯔꯥꯡ ꯅ꯭ꯌꯨ ꯗꯤꯜꯂꯤꯗ ꯄꯥꯡꯊꯣꯛꯈꯤꯕ ꯅꯤꯇꯤ ꯑꯥꯌꯣꯒꯀꯤ ꯃꯤꯐꯝ ꯑꯃꯁꯨꯡ ꯃꯗꯨꯒꯤ ꯃꯇꯨꯡ BJPꯒꯤ ꯅꯦꯁꯅꯦꯜ ꯍꯦꯗꯀ꯭ꯋꯥꯔꯇꯔꯗ ꯄꯥꯡꯊꯣꯛꯈꯤꯕ ꯆꯤꯐ ꯃꯤꯅꯤꯁꯇꯔꯁ ꯀꯟꯀ꯭ꯂꯦꯕꯇ ꯆꯤꯐ ꯃꯤꯅꯤꯁꯇꯔ ꯑꯦꯟ ꯕꯤꯔꯦꯟ ꯁꯔꯨꯛ ꯌꯥꯈꯤ꯫ ꯑꯗꯨꯕꯨ ꯆꯤꯐ ꯃꯤꯅꯤꯁꯇꯔꯅ ꯄ꯭ꯔꯥꯏꯝ ꯃꯤꯅꯤꯁꯇꯔꯒ ꯑꯈꯟꯅꯅ ꯎꯅꯗꯨꯅ ꯃꯅꯤꯄꯨꯔꯒꯤ ꯏꯁꯨꯒꯤ ꯃꯇꯥꯡꯗ ꯋꯥꯔꯤ ꯁꯥꯟꯅꯔꯕ꯭ꯔꯥ? ꯃꯁꯤꯒꯤ ꯃꯊꯛꯇ ꯄ꯭ꯔꯥꯏꯝ ꯃꯤꯅꯤꯁꯇꯔꯅ ꯌꯨꯀ꯭ꯔꯦꯟꯗ ꯆꯠꯇ꯭ꯔꯤꯉꯩ ꯑꯃꯗꯤ ꯆꯠꯂꯨꯔꯕ ꯃꯇꯨꯡꯗ ꯎꯅꯅꯕ ꯍꯥꯏꯔꯛꯈꯤꯕ꯭ꯔꯥ ꯍꯥꯏꯅ ꯍꯪꯈꯤ꯫ ꯄꯟꯕ ꯌꯥꯏ, ꯂꯩꯉꯥꯛ ꯑꯁꯤꯒꯤ ꯄ꯭ꯔꯥꯏꯝ ꯃꯤꯅꯤꯁꯇꯔ ꯑꯣꯒꯁ ꯊꯥꯗ ꯂꯥꯟꯅ ꯁꯣꯛꯍꯜꯂꯕ ꯌꯨꯀ꯭ꯔꯦꯟꯗ ꯆꯠꯅꯕ ꯊꯧꯔꯥꯡ ꯇꯧꯗꯨꯅ ꯂꯩꯔꯤꯕꯅꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯏꯟꯗꯤꯌꯥꯒꯤ ꯁ꯭ꯇꯦꯠ ꯃꯥꯄꯟꯒꯤ ꯒꯣꯚꯔꯅꯔꯁꯤꯡ ꯅꯧꯅ ꯁꯤꯟꯅꯅꯕ ꯑꯣꯔꯗꯔ ꯊꯣꯛꯈ꯭ꯔꯦ꯫ ꯑꯁꯥꯝꯒꯤ ꯒꯣꯚꯔꯅꯔ ꯂꯈꯃꯟ ꯄ꯭ꯔꯁꯥꯗ ꯑꯆꯥꯔꯌꯥꯅ ꯃꯅꯤꯄꯨꯔꯒꯤ ꯑꯦꯗꯤꯁꯅꯦꯜ ꯒꯣꯚꯔꯅꯔ ꯑꯣꯏꯅ ꯆꯥꯔꯖ ꯄꯨꯔꯒꯅꯤ꯫ ꯏꯟꯗꯤꯌꯥꯒꯤ ꯄ꯭ꯔꯁꯤꯗꯦꯟꯠ ꯗ꯭ꯔꯧꯄꯗꯤ ꯃꯨꯔꯃꯨꯅ ꯊꯣꯛꯈꯤꯕ ꯑꯣꯔꯗꯔ ꯑꯃꯒꯤ ꯃꯇꯨꯡ ꯏꯟꯅ ꯏꯟꯗꯤꯌꯥꯒꯤ ꯁ꯭ꯇꯦꯠ ꯃꯥꯄꯟꯒꯤ ꯒꯣꯚꯔꯅꯔꯁꯤꯡ ꯁꯤꯟꯒꯗꯧꯔꯤ꯫ ꯆꯍꯤ 1ꯒ ꯊꯥ 3ꯂꯣꯝ ꯍꯦꯟꯅ ꯀꯥꯡꯂꯨꯞꯀꯤ ꯑꯅꯤꯒꯤ ꯏꯔꯥꯡ ꯊꯣꯛꯂꯤꯕ ꯃꯅꯤꯄꯨꯔꯒꯤ ꯒꯣꯚꯔꯅꯔ ꯑꯅꯨꯁꯨꯏꯌꯥ ꯎꯏꯀꯦꯒꯤ ꯃꯍꯨꯠꯇ ꯑꯁꯥꯝꯒꯤ ꯒꯣꯚꯔꯅꯔ ꯂꯈꯃꯟ ꯄ꯭ꯔꯁꯥꯗ ꯑꯆꯥꯔꯌꯥꯅ ꯃꯅꯤꯄꯨꯔꯒꯤ ꯑꯦꯗꯤꯁꯅꯦꯜ ꯒꯣꯚꯔꯅꯔ ꯑꯣꯏꯅ ꯆꯥꯔꯖ ꯄꯨꯔꯒꯅꯤ ꯍꯥꯏꯔꯤ꯫ ꯚꯥꯔꯠꯀꯤ ꯄ꯭ꯔꯁꯤꯗꯦꯟꯠ ꯗ꯭ꯔꯧꯄꯗꯤ ꯃꯨꯔꯃꯨꯅ ꯊꯣꯛꯈꯤꯕ ꯑꯣꯔꯗꯔ ꯑꯗꯨꯒꯤ ꯃꯇꯨꯡ ꯏꯟꯅ ꯄꯟꯖꯥꯕꯀꯤ ꯒꯣꯚꯔꯅꯔ ꯑꯣꯏꯅ ꯒꯨꯂꯥꯕ ꯆꯥꯟ ꯀꯇꯥꯔꯤꯌꯥ, ꯔꯥꯖꯁꯊꯥꯟꯒꯤ ꯒꯣꯚꯔꯅꯔ ꯑꯣꯏꯅ ꯍꯔꯤꯕꯧ ꯀꯤꯁꯟꯔꯥꯎ ꯕꯒꯗꯦ, ꯇꯦꯂꯪꯒꯅꯥꯒꯤ ꯒꯣꯚꯔꯅꯔ ꯑꯣꯏꯅ ꯖꯤꯁꯅꯨ ꯗꯦꯕ ꯕꯔꯃꯥ, ꯁꯤꯛꯀꯤꯝꯒꯤ ꯒꯣꯚꯔꯅꯔ ꯑꯣꯏꯅ ꯑꯣꯝ ꯄ꯭ꯔꯀꯥꯁ ꯃꯊꯨꯔ, ꯖꯔꯈꯟꯒꯤ ꯒꯣꯚꯔꯅꯔ ꯑꯣꯏꯅ ꯁꯟꯇꯣꯁ ꯀꯨꯃꯥꯔ ꯒꯪꯋꯥꯔ, ꯆꯇꯤꯁꯒꯔꯒꯤ ꯒꯣꯚꯔꯅꯔ ꯑꯣꯏꯅ ꯔꯥꯃꯦꯟ ꯗꯦꯀꯥ, ꯃꯦꯘꯥꯂꯌꯒꯤ ꯒꯣꯚꯔꯅꯔ ꯑꯣꯏꯅ CS ꯕꯤꯖꯌꯁꯪꯀꯔ ꯑꯃꯗꯤ ꯃꯍꯥꯔꯥꯁꯇ꯭ꯔꯒꯤ ꯒꯣꯚꯔꯅꯔ ꯑꯣꯏꯅ CP ꯔꯥꯙꯥꯀ꯭ꯔꯤꯁꯅꯅꯤ꯫ ꯄꯥꯎ ꯑꯁꯤꯅ ꯍꯥꯏ, ꯏꯟꯗꯤꯌꯥꯒꯤ ꯁ꯭ꯇꯦꯠ ꯃꯥꯄꯟꯒꯤ ꯒꯣꯚꯔꯅꯔ ꯅꯧꯅ ꯁꯤꯟꯗꯣꯛ ꯁꯤꯟꯖꯤꯟ ꯇꯧꯔꯛꯄ ꯑꯁꯤꯅ ꯃꯅꯤꯄꯨꯔꯒꯤ ꯒꯣꯚꯔꯅꯔꯁꯨ ꯁꯤꯜꯂꯛꯂꯤꯕ ꯑꯁꯤ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯒ ꯃꯔꯤ ꯂꯩꯅꯅ ꯚꯥꯔꯠ ꯂꯩꯉꯥꯛꯅ ꯂꯧꯈꯠꯂꯛꯄ ꯈꯣꯡꯊꯥꯡꯒꯤ ꯁꯔꯨꯛ ꯑꯃ ꯑꯣꯏꯒꯅꯤ ꯍꯥꯏꯅ ꯊꯥꯖꯅꯔꯤ꯫ ꯂꯣꯏꯅꯅ ꯃꯇꯝ ꯈꯔ ꯑꯁꯥꯝꯒꯤ ꯒꯣꯚꯔꯅꯔ ꯂꯈꯟ ꯄ꯭ꯔꯁꯥꯗ ꯑꯆꯥꯔꯌꯥꯅ ꯃꯅꯤꯄꯨꯔꯒꯤ ꯑꯦꯗꯤꯁꯅꯦꯜ ꯒꯣꯚꯔꯅꯔ ꯑꯣꯏꯅ ꯆꯥꯔꯖ ꯄꯨꯔꯕ ꯃꯇꯨꯡꯗ ꯑꯅꯧꯕ ꯒꯣꯚꯔꯅꯔ ꯑꯃ ꯈꯜꯂꯛꯀꯅꯤ ꯍꯥꯏꯔꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯃꯩꯇꯩꯕꯨ ꯁꯦꯗꯨꯜ ꯇ꯭ꯔꯥꯏꯕ ꯁ꯭ꯇꯦꯇꯁ ꯄꯤꯕꯤꯅꯕ ꯃꯔꯤ ꯂꯩꯅꯕ ꯃꯤꯅꯤꯁꯇꯔꯗ ꯃꯦꯃꯣꯔꯦꯟꯗꯝ ꯄꯤꯁꯤꯜꯂꯒꯅꯤ, M ꯇꯣꯝꯕꯤ꯫ ꯃꯩꯇꯩꯕꯨ ꯁꯦꯗꯨꯜ ꯇ꯭ꯔꯥꯏꯕ ST status ꯄꯤꯕꯤꯅꯕ union minister tribal affairs ꯑꯃꯗꯤ Union Minister of Family Welfare ꯑꯅꯤ ꯎꯅꯗꯨꯅ ꯃꯦꯃꯣꯔꯦꯟꯗꯝ ꯄꯤꯁꯤꯟꯅꯅꯕꯒꯤꯗꯃꯛ ꯉꯁꯤ ꯗꯤꯜꯂꯤꯒꯤꯗꯃꯛꯇ ꯏꯝꯐꯥꯜ ꯊꯥꯗꯣꯛꯂꯒꯅꯤ ꯍꯥꯏꯅ ꯁꯤꯕ ꯁꯦꯅꯥ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠ M ꯇꯣꯝꯕꯤꯅ ꯐꯣꯡꯗꯣꯛꯈ꯭ꯔꯦ꯫ ꯋꯥꯐꯝ ꯑꯁꯤ ꯉꯁꯤ ꯏꯝꯐꯥꯜꯒꯤ ꯕꯥꯕꯨꯄꯥꯔꯥꯗ ꯂꯩꯕ ꯁꯤꯕ ꯁꯦꯅꯥ ꯃꯅꯤꯄꯨꯔ ꯌꯨꯅꯤꯠꯀꯤ ꯑꯣꯐꯤꯁꯇ ꯄꯥꯡꯊꯣꯛꯈꯤꯕ ꯄꯥꯎꯃꯤꯁꯤꯡꯒ ꯎꯅꯕ ꯑꯃꯗꯤ M ꯇꯣꯝꯕꯤꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯏꯄꯥ ꯏꯄꯨꯅ ꯊꯝꯕꯤꯔꯝꯕ ꯉꯝꯈꯩ ꯀꯥꯏꯍꯟꯗꯅ ꯊꯝꯁꯤ ꯍꯥꯏꯔꯕꯗꯤ ꯑꯩꯈꯣꯏ ꯃꯁꯦꯜ ꯑꯃꯠꯇ ꯑꯣꯏꯅ ꯄꯨꯟꯁꯤꯟꯅꯅꯕ ꯃꯇꯝ ꯑꯣꯏꯔꯦ꯫ ꯌꯦꯜꯍꯧꯃꯤ ꯑꯣꯏꯅ ꯄꯣꯛꯂꯒ ꯏꯁꯥꯒꯤ ꯉꯝꯈꯩ ꯀꯟꯖꯕ ꯉꯝꯗ꯭ꯔꯕꯗꯤ ꯍꯤꯡꯂꯨꯕꯒꯤ ꯀꯥꯟꯅꯕ ꯂꯩꯇꯦ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯄꯣꯂꯤꯇꯤꯀꯦꯜ ꯄꯥꯔꯇꯤ ꯑꯃꯒ ꯑꯃꯒ ꯍꯨꯟꯅꯗꯨꯅ ꯄꯣꯂꯤꯇꯤꯀꯦꯜꯒꯤ ꯈꯨꯗꯣꯡꯆꯥꯕ ꯂꯧꯅꯕ ꯍꯣꯠꯅꯕ ꯃꯇꯝ ꯅꯠꯇꯦ꯫ ꯃꯁꯤꯡ ꯌꯥꯝꯖꯗ꯭ꯔꯕ ꯃꯩꯇꯩ ꯀꯟꯁꯤ ꯍꯥꯏꯔꯕꯗꯤ ꯁꯦꯗꯨꯜ ꯇ꯭ꯔꯥꯏꯕ ꯁ꯭ꯇꯦꯇꯁ ꯐꯪꯕ ꯅꯠꯇꯅ ꯑꯇꯩ ꯂꯝꯕꯤ ꯂꯩꯇꯦ꯫ ꯇꯉꯥꯏ ꯐꯗꯅ ꯇꯧꯗꯕ ꯌꯥꯗ꯭ꯔꯕ ꯏꯊꯧꯗꯥꯡ ꯑꯁꯤ ꯊꯕꯛ ꯑꯣꯏꯅ ꯄꯥꯡꯊꯣꯛꯄ ꯉꯝꯅꯕꯒꯤꯗꯃꯛꯇ ꯉꯁꯤ ꯗꯤꯜꯂꯤꯗ ꯆꯠꯇꯨꯅ ꯃꯔꯤ ꯂꯩꯅꯕ ꯌꯨꯅꯤꯌꯟ ꯃꯤꯅꯤꯁꯇꯔ ꯑꯅꯤꯗ ꯃꯦꯃꯣꯔꯦꯟꯗꯝ ꯄꯤꯁꯤꯜꯂꯨꯒꯅꯤ ꯍꯥꯏꯈꯤ꯫ ꯃꯍꯥꯛꯅ ꯍꯥꯏ, ꯃꯅꯤꯄꯨꯔꯗ ꯂꯩꯔꯤꯕ ꯌꯦꯜꯍꯧꯃꯤꯁꯤꯡꯒꯤ ꯃꯔꯛꯇ ꯃꯥꯒꯤ ꯃꯥꯒꯤ ꯇꯣꯉꯥꯟ ꯇꯣꯉꯥꯟꯕ ꯑꯦꯖꯦꯟꯗꯥ ꯂꯩꯔꯕꯁꯨ, ꯏꯄꯥ ꯏꯄꯨꯅ ꯊꯝꯕꯤꯔꯝꯕ ꯉꯝꯈꯩ ꯑꯁꯤ ꯀꯟꯅꯅꯕꯒꯤ ꯃꯇꯥꯡꯗꯗꯤ ꯑꯩꯈꯣꯏ ꯑꯃꯠꯇ ꯑꯣꯏꯅ ꯄꯨꯟꯁꯤꯟꯗꯨꯅ ꯊꯕꯛ ꯇꯧꯃꯤꯟꯅꯗꯨꯅ ꯀꯟꯅꯅꯕ ꯍꯣꯠꯅꯃꯤꯟꯅꯁꯤ꯫ ꯐꯣꯡꯗꯣꯛꯂꯤꯕ ꯋꯥꯐꯝ ꯑꯁꯤ ꯇꯨꯡ ꯃꯥꯡ ꯌꯦꯡꯂꯒ ꯏꯔꯩꯕꯥꯛ ꯑꯁꯤ ꯀꯟꯅꯅꯕꯒꯤꯗꯃꯛ ꯂꯩꯕꯥꯛ ꯃꯤꯌꯥꯝꯒꯤ ꯃꯐꯝꯗ ꯑꯄꯤꯜ ꯇꯧꯖꯕꯅꯤ ꯍꯥꯏꯈꯤꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯅ, ꯑꯊꯧꯕ ꯁꯥꯏꯈꯣꯝ ꯁꯟꯖꯤꯠ ꯀꯨꯃꯥꯔꯒꯤ ꯆꯍꯤꯒꯤ ꯀꯨꯝꯑꯣꯟ ꯊꯧꯔꯝ ꯄꯥꯡꯊꯣꯛꯈ꯭ꯔꯦ꯫ ꯃꯃꯥꯡ ꯆꯍꯤꯒꯤ ꯃꯦ 3ꯗꯒꯤ ꯍꯧꯅ ꯀꯨꯀꯤ ꯅꯥꯔꯀꯣ ꯇꯦꯔꯣꯔꯤꯁꯠꯁꯤꯡꯅ ꯑꯄꯨꯟꯕ ꯃꯅꯤꯄꯨꯔꯒꯤ ꯉꯝꯈꯩꯗꯒꯤ ꯃꯆꯦꯠ ꯑꯃ ꯐꯛꯇꯨꯅ ꯇꯣꯈꯥꯏꯕ ꯂꯝ ꯑꯃ ꯁꯦꯝꯅꯕ ꯆꯠꯊꯔꯛꯂꯤꯕ ꯂꯥꯟꯐꯝꯗ ꯏꯔꯩꯕꯥꯛꯀꯤ ꯉꯝꯈꯩ ꯀꯥꯏꯗꯅꯕ ꯍꯣꯠꯅꯕꯗ ꯃꯃꯥꯡ ꯆꯍꯤꯒꯤ ꯖꯨꯟ 10ꯗ ꯁꯤꯡꯗꯥ ꯀꯗꯪꯕꯥꯟꯒꯤ ꯂꯥꯟꯐꯝꯗ ꯊꯋꯥꯏꯅ ꯄꯣꯟꯊꯥ ꯄꯤꯈ꯭ꯔꯕ ꯑꯊꯧꯕ ꯁꯥꯏꯈꯣꯝ ꯁꯟꯖꯤꯠ ꯀꯨꯃꯥꯔ ꯑꯦꯂꯥꯏꯁ ꯁꯨꯕꯣꯜꯒꯤ ꯆꯍꯤꯒꯤ ꯀꯨꯝꯑꯣꯟ ꯐꯤꯔꯣꯏꯒꯤ ꯊꯧꯔꯝ ꯉꯁꯤ ꯄꯥꯡꯊꯣꯛꯈ꯭ꯔꯦ꯫ ꯂꯩꯈꯤꯗ꯭ꯔꯕ ꯁꯨꯕꯣꯜ ꯎꯔꯤꯄꯣꯛ ꯑꯁꯣꯝ ꯂꯩꯀꯥꯏꯗꯒꯤ ꯁꯥꯏꯈꯣꯝ ꯔꯣꯀꯦꯠ ꯑꯃꯗꯤ ꯁꯥꯏꯈꯣꯝ ꯄꯨꯔꯅꯤꯃꯥꯁꯤ ꯑꯅꯤꯒꯤ ꯃꯆꯥꯅꯨꯄꯥ ꯑꯍꯜꯅꯤ꯫ ꯉꯁꯤꯒꯤ ꯊꯧꯔꯝ ꯑꯗꯨꯗ ꯂꯩꯈꯤꯗ꯭ꯔꯕꯒꯤ ꯊꯋꯥꯏꯅ ꯇꯥꯏꯕꯪ ꯃꯄꯨꯒꯤ ꯂꯩꯀꯣꯜꯗ ꯏꯪꯅ ꯆꯤꯛꯅ ꯂꯩꯔꯨꯅꯕ ꯇꯥꯏꯕꯪ ꯁꯦꯝꯕ ꯃꯄꯨꯒꯤ ꯃꯐꯝꯗ ꯊꯧꯅꯤꯖꯈꯤꯕꯒ ꯂꯣꯏꯅꯅ ꯃꯥꯏꯀꯩ ꯀꯌꯥꯗꯒꯤ ꯂꯥꯛꯈꯤꯕ ꯃꯤꯑꯣꯏ ꯆꯥ ꯀꯌꯥꯅ ꯃꯤꯠꯂꯨ ꯄꯤꯔꯥꯡꯒ ꯂꯣꯏꯅꯅ ꯍꯥꯏꯀꯠ ꯂꯩꯀꯠ ꯇꯝꯗꯨꯅ ꯌꯥꯏꯐ ꯊꯧꯅꯤ ꯄꯥꯡꯊꯣꯛꯈꯤ ꯍꯥꯏꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯅ, ꯐꯦꯁꯣꯛꯅ ꯌꯥꯏꯔꯤꯄꯣꯛ ꯌꯥꯝꯕꯦꯝ ꯍꯥꯏ ꯁ꯭ꯀꯨꯜ ꯑꯦꯗꯦꯗꯀꯤ ꯐꯤꯕꯝ ꯌꯦꯡꯁꯤꯜꯂꯨꯕꯗ ꯑꯋꯥꯠꯄ ꯀꯌꯥꯅ ꯄꯤꯛ ꯊꯟꯅ ꯂꯩꯔꯝꯕ ꯊꯦꯡꯅꯔꯦ꯫ ꯐꯦꯗꯔꯦꯜ ꯁ꯭ꯇꯨꯗꯦꯟꯠ ꯑꯣꯔꯒꯅꯥꯏꯖꯦꯁꯟ ꯀꯪꯂꯩꯄꯥꯛ ꯐꯦꯁꯣꯛꯅ ꯂꯤꯁꯥꯡꯁꯤꯠꯅ ꯆꯠꯊꯔꯛꯄ ꯃꯅꯤꯄꯨꯔ ꯂꯩꯉꯥꯛꯀꯤ ꯃꯍꯩꯂꯣꯏꯁꯪꯕꯨ ꯐꯒꯠꯅꯕꯒꯤꯗꯃꯛ ꯁ꯭ꯀꯨꯜ ꯁꯔꯚꯦ ꯇꯧꯗꯨꯅ ꯄꯥꯏꯈꯠꯂꯛꯂꯤꯕ ꯊꯕꯛ ꯊꯧꯔꯝꯒꯤ ꯃꯈꯥ ꯆꯠꯊꯔꯛꯄ ꯑꯣꯏꯅ ꯉꯔꯥꯡ ꯖꯨꯂꯥꯏ 26ꯇ ꯂꯨꯞ ꯑꯁꯤꯒꯤ ꯏꯗꯨꯀꯦꯁꯟ ꯁꯦꯀ꯭ꯔꯦꯇꯔꯤꯅ ꯂꯨꯆꯤꯡꯗꯨꯅ ꯌꯥꯏꯔꯤꯄꯣꯛ ꯌꯥꯝꯕꯦꯝꯗ ꯂꯩꯕ ꯌꯥꯏꯔꯤꯄꯣꯛ ꯌꯥꯝꯕꯦꯝ ꯍꯥꯏ ꯁ꯭ꯀꯨꯜ ꯑꯦꯗꯦꯗꯇ ꯌꯦꯡꯁꯤꯜꯂꯨꯕ ꯃꯇꯝꯗ ꯁ꯭ꯀꯨꯜ ꯑꯁꯤꯗ ꯃꯍꯩꯔꯣꯏꯁꯤꯡꯅ ꯁ꯭ꯀꯨꯜ ꯑꯁꯤꯕꯨ ꯊꯥꯖꯕꯒ ꯂꯣꯏꯅꯅ ꯃꯍꯩ ꯇꯝꯍꯧꯔꯕꯁꯨ ꯃꯅꯤꯄꯨꯔ ꯂꯩꯉꯥꯛꯅ ꯊꯧꯁꯥꯕꯤꯗꯕꯒꯤ ꯃꯃꯤ ꯑꯃꯗꯤ ꯇꯥꯍꯧꯕ ꯊꯦꯡꯅꯔꯛꯈꯤ ꯍꯥꯏꯅ ꯐꯦꯁꯣꯛ ꯍꯦꯗ ꯑꯣꯐꯤꯁꯀꯤ ꯁꯦꯀ꯭ꯔꯦꯇꯔꯤ ꯏꯗꯨꯀꯦꯁꯟ ꯑꯦꯟ ꯂꯥꯏꯕ꯭ꯔꯦꯔꯤꯒꯤ ꯊꯧꯄꯨꯔꯤꯕ ꯋꯥꯏ ꯁꯨꯃꯟꯇꯥꯅ ꯂꯨꯋꯥꯡꯅ ꯄ꯭ꯔꯦꯁ ꯊꯣꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯑꯣꯖꯥ ꯁꯤꯡꯉꯥꯈꯝ ꯆꯤꯡꯂꯦꯟ ꯁꯤꯡꯍꯅ ꯍꯦꯗꯃꯥꯁꯇꯔ ꯑꯣꯏꯅ ꯋꯥꯅ ꯆꯂꯥꯏꯍꯧꯔꯤꯕ ꯑꯦꯗꯦꯗ ꯁ꯭ꯀꯨꯜ ꯑꯁꯤꯗ ꯄꯨꯟꯅ ꯑꯣꯖꯥ ꯃꯥꯄꯟ, ꯃꯍꯩꯔꯣꯏ 152 ꯂꯥꯏꯔꯤꯛ ꯇꯝꯕꯤꯍꯧꯔꯤ꯫ ꯑꯣꯖꯥ ꯃꯥꯄꯟ ꯑꯁꯤꯒꯤ ꯃꯅꯨꯡꯗ ꯑꯣꯖꯥ ꯑꯍꯨꯝ ꯈꯛꯇꯅ ꯑꯦꯄ꯭ꯔꯨꯞ ꯑꯣꯖꯥ ꯑꯣꯏꯗꯨꯅ ꯋꯥꯅ ꯆꯂꯥꯏꯔꯤꯉꯩ ꯏꯆꯦꯜ ꯑꯁꯤꯗ ꯑꯦꯄ꯭ꯔꯨꯞ ꯑꯣꯖꯥ ꯑꯃ ꯔꯤꯇꯥꯌꯔ ꯑꯣꯏꯔꯝꯂꯦ꯫ ꯍꯤꯔꯝ ꯑꯁꯤꯒꯤ ꯃꯇꯥꯡꯗ ꯐꯦꯁꯣꯛꯅ ꯃꯅꯤꯄꯨꯔ ꯂꯩꯉꯥꯛꯀꯤ ꯄꯨꯛꯅꯤꯡ ꯆꯤꯡꯁꯤꯟꯗꯨꯅ ꯊꯝꯂꯛꯂꯤꯕ ꯋꯥꯐꯝꯗꯤ, ꯃꯍꯩꯂꯣꯏꯁꯪ ꯑꯁꯤꯗ ꯂꯩꯔꯤꯕ ꯑꯦꯄ꯭ꯔꯨꯞ ꯑꯣꯖꯥ ꯑꯅꯤ ꯑꯁꯤꯅ ꯃꯍꯩꯁꯪ ꯑꯁꯤꯕꯨ ꯆꯂꯥꯏꯕꯗ ꯑꯋꯥꯕ ꯋꯥꯍꯧꯕ ꯃꯇꯧꯗꯨ ꯌꯦꯡꯕ ꯉꯝꯗꯕꯅ ꯃꯔꯝ ꯑꯣꯏꯔꯒ ꯑꯦꯄ꯭ꯔꯨꯞ ꯑꯣꯖꯥ ꯃꯁꯤꯡ ꯍꯦꯟꯒꯠꯄꯤꯅꯕ, ꯍꯥꯏꯕꯗꯤ ꯍꯧꯖꯤꯛ ꯂꯩꯔꯤꯕ ꯑꯦꯄ꯭ꯔꯨꯞ ꯑꯣꯖꯥ ꯑꯁꯤꯒꯤ ꯃꯊꯛꯇ ꯑꯣꯖꯥ ꯑꯍꯨꯝ ꯈꯛꯇ ꯑꯣꯏꯔꯕꯁꯨ ꯑꯦꯄ꯭ꯔꯨꯞ ꯇꯧꯕꯤꯅꯕ ꯃꯔꯤ ꯂꯩꯅꯕꯁꯤꯡꯒꯤ ꯃꯐꯝꯗ ꯍꯥꯏꯖꯔꯛꯂꯤ꯫ ꯃꯍꯩꯁꯪ ꯑꯁꯤꯗ ꯅꯟ ꯇꯤꯆꯤꯡ ꯁ꯭ꯇꯥꯐ ꯑꯃꯈꯛꯇ ꯂꯩꯍꯧꯕ ꯊꯦꯡꯅꯔꯛꯈꯤ꯫ ꯃꯍꯩꯁꯪ ꯑꯁꯤꯒꯤ ꯑꯣꯏꯅ ꯍꯦꯗꯃꯥꯁꯇꯔ ꯑꯃꯁꯨꯡ ꯑꯣꯖꯥꯁꯤꯡꯒꯤ ꯔꯨꯝ ꯌꯥꯎꯅ ꯄꯨꯟꯅ ꯀ꯭ꯂꯥꯁꯔꯨꯝ ꯃꯉꯥ ꯈꯛꯇꯗ ꯃꯍꯩꯔꯣꯏꯁꯤꯡꯕꯨ ꯂꯥꯏꯔꯤꯛ ꯇꯥꯛꯄꯤ ꯇꯝꯕꯤꯍꯧꯔꯤ꯫ ꯃꯅꯤꯄꯨꯔ ꯂꯩꯉꯥꯛꯀꯤ ꯃꯥꯏꯀꯩꯗꯒꯤ ꯃꯍꯩꯁꯪ ꯑꯁꯤꯕꯨ ꯆꯂꯥꯏꯅꯕꯒꯤꯗꯃꯛ ꯃꯇꯦꯡ ꯑꯃꯠꯇ ꯐꯪꯍꯧꯗꯔꯤ꯫ ꯃꯔꯨꯑꯣꯏꯕ ꯑꯃꯅ, ꯃꯍꯩꯁꯪ ꯑꯁꯤꯗ ꯇꯝꯍꯧꯔꯤꯕ ꯃꯍꯩꯔꯣꯏ ꯅꯨꯄꯤꯃꯆꯥꯁꯤꯡꯒꯤ ꯑꯣꯏꯕ ꯇꯣꯉꯥꯟꯕ ꯇꯣꯏꯂꯦꯠ ꯐꯖꯅ ꯃꯇꯤꯛ ꯆꯥꯅ ꯂꯩꯍꯧꯗ꯭ꯔꯤ ꯍꯥꯏꯔꯤ꯫ ꯆꯦꯔꯣꯜ ꯑꯁꯤꯅ ꯑꯔꯣꯏꯕꯗ ꯍꯥꯏꯔꯤꯕꯗꯤ, ꯑꯁꯨꯝꯅ ꯋꯥꯅ ꯀꯠꯊꯣꯛꯄꯒ ꯂꯣꯏꯅꯅ ꯆꯂꯥꯏꯍꯧꯔꯤꯕ ꯃꯍꯩꯁꯪ ꯑꯁꯤꯗ ꯃꯅꯤꯄꯨꯔ ꯂꯩꯉꯥꯛꯅ ꯑꯍꯦꯟꯕ ꯃꯤꯠꯌꯦꯡ ꯆꯪꯕꯤꯅꯕ ꯋꯥꯐꯝ ꯊꯝꯂꯛꯂꯤ꯫ ꯃꯍꯩꯁꯪ ꯑꯁꯤꯗ ꯂꯩꯍꯧꯔꯤꯕ ꯑꯋꯥꯠꯄꯁꯤꯡ ꯑꯁꯤꯕꯨ ꯑꯊꯨꯕ ꯃꯇꯝꯗ ꯃꯦꯟꯁꯤꯟꯕꯤꯅꯕ ꯃꯔꯤ ꯂꯩꯅꯕ ꯃꯅꯤꯄꯨꯔ ꯂꯩꯉꯥꯛꯀꯤ ꯑꯣꯊꯣꯔꯤꯇꯤꯒꯤ ꯄꯨꯛꯅꯤꯡ ꯆꯪꯕꯤꯌꯨ ꯍꯥꯏꯕ ꯋꯥꯐꯝꯁꯨ ꯊꯝꯂꯛꯂꯤ꯫ ꯑꯇꯣꯞꯄ ꯄꯥꯎ ꯑꯃꯗꯅ, ꯑꯍꯜ ꯑꯃ ꯈꯣꯡꯄꯥꯛꯅ ꯀꯥꯎꯕꯗꯒꯤ ꯂꯩꯈꯤꯗ꯭ꯔꯦ꯫ ꯃꯤꯑꯣꯏ ꯑꯃꯅ ꯈꯣꯡꯄꯥꯛꯅ ꯀꯥꯎꯕꯗꯒꯤ ꯁꯣꯛꯇꯨꯅ ꯂꯩꯀꯠꯅꯈꯤꯕꯤ ꯅꯨꯄꯤ ꯑꯃ ꯂꯩꯀꯠꯅꯕ ꯉꯝꯗꯅ ꯂꯩꯈꯤꯗ꯭ꯔꯦ꯫ ꯂꯩꯈꯤꯗ꯭ꯔꯕꯤ ꯅꯨꯄꯤ ꯑꯗꯨꯒꯤ ꯃꯃꯤꯡ ꯈꯥꯉꯦꯝꯕꯝ ꯑꯣꯡꯕꯤ ꯃꯦꯝꯃ, ꯆꯍꯤ 76, ꯃꯄꯨꯔꯣꯏꯕ ꯕ꯭ꯔꯣꯀꯦꯟ ꯀꯧꯏ꯫ ꯂꯝꯐꯦꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯏꯔꯣꯏꯁꯦꯝꯕ ꯃꯃꯥꯡ ꯂꯩꯀꯥꯏꯗꯒꯤꯅꯤ꯫ ꯃꯍꯥꯛꯄꯨ ꯈꯣꯡꯄꯥꯛꯅ ꯀꯥꯎꯔꯤꯕ ꯃꯤꯑꯣꯏ ꯑꯗꯨꯒꯤ ꯃꯃꯤꯡꯅ ꯀꯦ.ꯑꯩꯆ. ꯒꯣꯀꯨꯜꯆꯟꯗ꯭ꯔ, ꯆꯍꯤ 43, ꯑꯄꯣꯛꯄꯤ ꯃꯇꯤꯕꯂꯥ ꯀꯧꯏ, ꯂꯩꯀꯥꯏ ꯑꯗꯨꯃꯛꯇꯗꯒꯤꯅꯤ ꯍꯥꯏꯔꯤ꯫ ꯄꯥꯎꯁꯤꯅ ꯍꯥꯏ, ꯈꯥꯉꯦꯝꯕꯝ ꯑꯣꯡꯕꯤ ꯃꯦꯝꯃ ꯊꯥ ꯑꯁꯤꯒꯤ 11ꯒꯤ ꯅꯨꯡꯊꯤꯜ ꯄꯨꯡ 3:30ꯔꯣꯝ ꯇꯥꯕ ꯃꯇꯝꯗ ꯀꯦ.ꯑꯩꯆ. ꯒꯣꯀꯨꯜꯆꯟꯗ꯭ꯔꯅ ꯂꯩꯀꯥꯏꯒꯤ ꯀꯝꯃꯨꯅꯤꯇꯤ ꯍꯣꯜꯗ ꯐꯨꯕꯗꯒꯤ ꯁꯣꯛꯇꯨꯅ ꯇꯣꯉꯥꯟ ꯇꯣꯉꯥꯟꯕ ꯍꯣꯁꯄꯤꯇꯥꯜꯗ ꯂꯩꯀꯠꯅꯔꯕ ꯃꯇꯨꯡ ꯖꯦꯅꯤꯝꯁꯇ ꯂꯩꯀꯠꯅꯈꯤꯕꯅꯤ꯫ ꯑꯗꯨꯕꯨ ꯊꯥ ꯑꯁꯤꯒꯤ 26ꯀꯤ ꯅꯨꯃꯤꯗꯥꯡ ꯋꯥꯏꯔꯝ ꯄꯨꯡ 5 ꯇꯥꯕ ꯃꯇꯝꯗ ꯃꯁꯥꯒꯤ ꯃꯌꯨꯝꯗ ꯂꯩꯈꯤꯗꯕꯅꯤ꯫ ꯃꯍꯥꯛ ꯁꯣꯛꯄꯗꯒꯤ ꯖꯦꯅꯤꯝꯁꯇ ꯂꯩꯈꯠꯅꯔꯝꯈꯤꯕ ꯑꯗꯨ ꯗꯣꯛꯇꯔꯅ ꯑꯅꯥꯕ ꯑꯁꯤ ꯐꯍꯟꯕ ꯉꯝꯕꯒꯤ ꯑꯣꯏꯊꯣꯛꯄ ꯂꯩꯔꯔꯣꯏ ꯍꯥꯏꯕꯗꯒꯤ ꯏꯃꯨꯡ ꯃꯅꯨꯡꯒꯤ ꯃꯤꯑꯣꯏꯁꯤꯡꯅ ꯌꯨꯝꯗ ꯅꯨꯃꯤꯠ ꯑꯗꯨꯃꯛꯇꯗ ꯄꯨꯊꯈꯤꯕꯅꯤ ꯍꯥꯏꯔꯤ꯫ ꯊꯧꯗꯣꯛ ꯑꯗꯨꯗ ꯁꯤꯖꯤꯟꯅꯔꯤꯕ ꯀꯦꯁ ꯒꯣꯀꯨꯜ ꯆꯟꯗ꯭ꯔ ꯊꯧꯗꯣꯛ ꯑꯗꯨꯒ ꯃꯔꯤ ꯂꯩꯅꯅ ꯄꯨꯂꯤꯁꯅ ꯐꯥꯕꯒ ꯂꯣꯏꯅꯅ ꯀꯣꯔꯠꯇ ꯄꯨꯊꯣꯛꯂꯕ ꯃꯇꯨꯡ ꯄꯨꯂꯤꯁ ꯖꯨꯗꯤꯁꯤꯌꯦꯜ ꯀꯁꯇꯗꯤ ꯔꯤꯃꯥꯟ ꯂꯧꯊꯈ꯭ꯔꯦ ꯍꯥꯏꯔꯤ꯫ ꯑꯇꯣꯞꯄ ꯄꯥꯎ ꯑꯃꯅ, ꯏꯗꯨꯀꯦꯁꯟ H ꯗꯤꯄꯥꯔꯠꯃꯦꯟꯅ MTS ꯂꯧꯅꯕꯒꯤ ꯔꯤꯇꯟ ꯇꯦꯁꯀꯤ ꯐꯜ ꯆꯍꯤ 8 ꯍꯦꯜꯂꯕ ꯐꯥꯎꯕ ꯍꯥꯏꯗꯣꯛꯇꯅ ꯊꯝꯕꯒꯤ ꯋꯥꯀꯠ ꯃꯤꯐꯝ ꯆꯠꯊꯈ꯭ꯔꯦ꯫ ꯍꯧꯈꯤꯕ ꯆꯍꯤ ꯏꯪ 2016-18ꯗ ꯃꯅꯤꯄꯨꯔ ꯂꯩꯉꯥꯛꯀꯤ ꯗꯥꯏꯔꯦꯛꯇꯣꯔꯦꯠ ꯑꯣꯐ ꯏꯗꯨꯀꯦꯁꯟ Hꯅ ꯅꯣꯇꯤꯐꯤꯀꯦꯁꯟ ꯊꯣꯛꯇꯨꯅ ꯄꯣꯁ 413ꯒꯤ ꯔꯤꯇꯟ ꯇꯦꯁ ꯄꯥꯡꯊꯣꯛꯂꯒ ꯍꯧꯖꯤꯛ ꯐꯥꯎꯕ ꯍꯥꯏꯗꯣꯛꯄꯤꯗꯕ ꯑꯁꯤ ꯂꯩꯉꯥꯛꯀꯤ ꯀꯔꯝꯕ ꯑꯔꯣꯟꯕ ꯑꯦꯖꯦꯟꯗꯥ ꯂꯩꯕꯅꯣ? ꯑꯊꯨꯕ ꯃꯇꯝꯗ ꯔꯤꯇꯟ ꯇꯦꯁ ꯑꯦꯛꯖꯥꯝꯒꯤ ꯐꯜ ꯂꯥꯎꯊꯣꯛꯄꯤꯌꯨ ꯍꯥꯏꯅ ꯉꯁꯤ Multitasking Staff MTS Education H Government of Manipur 2016-18 Written Test Exam Appear Candidate JACꯅ ꯀꯩꯁꯥꯝꯄꯥꯠ ꯂꯩꯃꯖꯝ ꯂꯩꯀꯥꯏꯒꯤ ꯀꯝꯃꯨꯅꯤꯇꯤ ꯍꯣꯜꯗ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨꯗ JACꯒꯤ ꯋꯥꯉꯥꯡꯂꯣꯏ ꯄꯦꯕꯝ ꯒꯣꯕꯤꯟꯆꯥꯅ ꯐꯣꯡꯗꯣꯛꯈꯤꯕꯗ, ꯆꯍꯤ 7-8 ꯁꯨꯔꯕ ꯐꯥꯎꯕ ꯃꯅꯤꯄꯨꯔꯒꯤ ꯆꯤꯐ ꯃꯤꯅꯤꯁꯇꯔ ꯎꯅꯅꯕꯒꯤ ꯑꯦꯄꯣꯏꯟꯠꯃꯦꯟꯠ ꯂꯧꯔꯒ ꯎꯅꯕꯒꯤ ꯑꯌꯥꯕ ꯄꯤꯕꯤꯗꯕ ꯍꯥꯏꯕꯁꯤ ꯔꯤꯇꯟ ꯇꯦꯁ ꯑꯦꯛꯖꯥꯝꯗ ꯁꯔꯨꯛ ꯌꯥꯈꯤꯕ ꯀꯦꯟꯗꯤꯗꯦꯠ 26,000ꯄꯨ ꯃꯤꯔꯥꯏꯕꯅꯤ ꯍꯥꯏꯅ ꯂꯧꯏ꯫ ꯆꯥꯗ 50 SBAR ꯑꯣꯏꯔꯕꯁꯤꯡꯒꯤ ꯑꯈꯟꯅꯕ ꯊꯧꯔꯥꯡ ꯑꯃ ꯁꯦꯝꯗ꯭ꯔꯕꯗꯤ JACꯅ ꯑꯀꯟꯕ ꯈꯣꯡꯖꯪ ꯆꯪꯁꯤꯜꯂꯛꯀꯅꯤ꯫ ꯃꯅꯤꯄꯨꯔ ꯑꯦꯁꯦꯝꯕ꯭ꯂꯤ ꯁꯦꯁꯟ ꯈꯨꯗꯤꯡꯒꯤ CMꯅ ꯍꯥꯏꯗꯣꯛꯈꯤꯕ ꯇꯧꯒꯦ ꯍꯥꯏꯕ ꯋꯥꯍꯩꯅ ꯃꯤꯌꯥꯝꯅ ꯅꯝꯊꯥꯛ ꯇꯧꯕꯒꯤ ꯍꯩꯅꯕꯤꯗꯨ ꯇꯣꯛꯄꯤꯔꯣ, ꯑꯁꯦꯡꯕ ꯑꯣꯏꯅ ꯇꯧꯕꯤꯔꯣ ꯍꯥꯏꯈꯤ꯫ ꯃꯥꯅ ꯃꯈꯥ ꯇꯥꯅ ꯐꯣꯡꯗꯣꯛꯈꯤꯕꯗ, ꯂꯥꯛꯂꯤꯕ ꯖꯨꯂꯥꯏ 31ꯗ ꯍꯧꯒꯗꯧꯔꯤꯕ ꯑꯦꯁꯦꯝꯕ꯭ꯂꯤ ꯁꯦꯁꯟ ꯑꯁꯤꯗ ꯑꯀꯛꯅꯕ ꯃꯇꯝ ꯑꯃ ꯊꯥꯕꯤꯔꯒ ꯔꯤꯖꯜꯠ ꯑꯥꯎꯠ ꯇꯧꯕꯤꯗ꯭ꯔꯒꯗꯤ JACꯅ ꯑꯀꯟꯕ ꯈꯣꯡꯖꯪ ꯆꯪꯁꯤꯟꯕꯒ ꯂꯣꯏꯅꯅ ꯃꯅꯤꯄꯨꯔ ꯄꯨꯝꯕ ꯖꯦꯅꯔꯦꯜ ꯁ꯭ꯇ꯭ꯔꯥꯏꯛ ꯇꯧꯕ ꯑꯁꯤꯒꯤ ꯃꯇꯨꯡꯗ ꯍꯪꯒꯔ ꯁ꯭ꯇ꯭ꯔꯥꯏꯛ ꯇꯧꯕꯅꯆꯤꯡꯕ ꯈꯣꯡꯖꯪ ꯆꯪꯁꯤꯟꯅꯅꯕ ꯁꯦꯝ ꯁꯥꯕ ꯂꯣꯏꯔꯦ ꯍꯥꯏꯕ ꯋꯥꯐꯝꯁꯨ ꯐꯣꯡꯗꯣꯛꯈꯤ꯫ ꯑꯇꯣꯞꯄ ꯄꯥꯎ ꯑꯃꯅ, ꯃꯅꯤꯄꯨꯔꯗ ꯊꯣꯛꯂꯤꯕ ꯏꯔꯥꯡ ꯑꯁꯤ ꯂꯥꯛꯁꯤꯟꯅꯅꯕ ꯍꯣꯠꯅꯕꯗ CRPFꯁꯤꯡꯅ ꯑꯆꯧꯕ ꯊꯧꯗꯥꯡ ꯂꯧꯗꯨꯅ ꯂꯥꯛꯂꯤ, ꯌꯨꯅꯤꯌꯟ ꯍꯣꯝ ꯁꯦꯀ꯭ꯔꯦꯇꯔꯤ꯫ ꯃꯃꯥꯡ ꯆꯍꯤ ꯏꯪ 2023ꯒꯤ ꯃꯦ 3ꯗꯒꯤ ꯃꯅꯤꯄꯨꯔꯗ ꯊꯣꯛꯂꯤꯕ ꯀꯥꯡꯂꯨꯞ ꯑꯅꯤꯒꯤ ꯁꯥꯊꯤꯔꯕ ꯂꯥꯟ ꯃꯅꯨꯡ ꯑꯁꯤꯗ ꯏꯔꯥꯡ ꯂꯥꯛꯁꯤꯟꯅꯅꯕ ꯍꯣꯠꯅꯕ ꯑꯃꯗꯤ ꯂꯥꯟꯖꯦꯜꯂꯛꯄꯁꯤꯡꯕꯨ ꯏꯪꯅ ꯇꯞꯅ ꯂꯩꯍꯟꯅꯅꯕ ꯍꯣꯠꯅꯕꯗ ꯁꯦꯟꯇ꯭ꯔꯦꯜ ꯔꯤꯖꯥꯔꯚ ꯄꯨꯂꯤꯁ ꯐꯣꯔꯁ, CRPFꯅ ꯑꯆꯧꯕ ꯊꯧꯗꯥꯡ ꯂꯧꯔꯤ ꯍꯥꯏꯅ ꯌꯨꯅꯤꯌꯟ ꯍꯣꯝ ꯁꯦꯀ꯭ꯔꯦꯇꯔꯤ ꯑꯖꯌ ꯀꯨꯃꯥꯔ ꯕꯥꯂꯥꯅ ꯐꯣꯡꯗꯣꯛꯈ꯭ꯔꯦ꯫ ꯋꯥꯐꯝꯁꯤꯡ ꯑꯁꯤ ꯄꯥꯡꯊꯣꯛꯈꯤꯕ CRPF ꯂꯤꯡꯈꯠꯈꯤꯕꯒꯤ 86ꯁꯨꯕ ꯀꯨꯝꯑꯣꯟ ꯊꯧꯔꯝꯒ ꯃꯔꯤ ꯂꯩꯅꯅ ꯋꯥ ꯉꯥꯡꯕꯗ ꯌꯨꯅꯤꯌꯟ ꯍꯣꯝ ꯁꯦꯀ꯭ꯔꯦꯇꯔꯤ ꯑꯖꯌ ꯀꯨꯃꯥꯔ ꯚꯜꯂꯥꯅ ꯐꯣꯡꯗꯣꯛꯈꯤꯕꯅꯤ꯫ ꯃꯍꯥꯛꯅ ꯍꯥꯏ, ꯊꯥ 14 ꯁꯨꯔꯛꯂꯕ ꯃꯅꯤꯄꯨꯔꯗ ꯊꯣꯛꯂꯤꯕ ꯀꯥꯡꯂꯨꯞ ꯑꯅꯤꯒꯤ ꯂꯥꯟ ꯑꯁꯤꯗ ꯃꯅꯤꯄꯨꯔꯒꯤ ꯂꯣ ꯑꯦꯟ ꯑꯣꯔꯗꯔ, ꯃꯤꯌꯥꯝꯒꯤ ꯄꯨꯟꯁꯤ ꯑꯃꯗꯤ ꯂꯟ ꯊꯨꯝ ꯉꯥꯛ ꯁꯦꯟꯕꯗ CRPF ꯄꯔꯁꯣꯅꯦꯜꯁꯤꯡꯅ ꯑꯆꯧꯕ ꯊꯧꯗꯥꯡ ꯂꯧꯔꯤ꯫ ꯃꯁꯤꯗ ꯅꯠꯇꯅ ꯂꯥꯟ ꯑꯁꯤꯅ ꯃꯔꯝ ꯑꯣꯏꯗꯨꯅ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕꯁꯤꯡꯕꯨ ꯏꯪꯅ ꯆꯤꯛꯅ ꯂꯩꯍꯟꯅꯅꯕ ꯍꯣꯠꯅꯕꯗ ꯂꯧꯐꯝ ꯊꯣꯛꯄ ꯊꯧꯗꯥꯡ ꯑꯗꯨꯁꯨ ꯂꯧꯔꯤ꯫ ꯃꯗꯨꯅ CRPFꯅ ꯃꯅꯤꯄꯨꯔꯒꯤ ꯊꯣꯛꯂꯤꯕ ꯂꯥꯟ ꯑꯁꯤꯗ ꯂꯧꯔꯤꯕ ꯊꯧꯗꯥꯡ ꯑꯁꯤ ꯆꯥꯎꯊꯣꯛꯆꯅꯤꯡꯉꯥꯏꯅꯤ꯫ ꯍꯤꯡꯁꯥꯒꯤ ꯊꯧꯗꯣꯛꯁꯤꯡ ꯂꯥꯛꯁꯤꯟꯅꯅꯕ ꯍꯣꯠꯅꯕꯗ ꯅꯠꯇꯅ ꯏꯔꯥꯡ ꯑꯁꯤꯅ ꯃꯔꯝ ꯑꯣꯏꯗꯨꯅ ꯂꯥꯟꯖꯦꯟꯅꯔꯛꯂꯤꯕ ꯃꯤꯌꯥꯝꯕꯨ ꯉꯥꯛ ꯁꯦꯟꯗꯨꯅ ꯏꯪꯅ ꯇꯞꯅ ꯂꯩꯍꯟꯅꯅꯕ ꯍꯣꯠꯅꯕꯗ ꯂꯧꯐꯝ ꯊꯣꯛꯄ ꯊꯧꯗꯥꯡ ꯑꯗꯨ ꯂꯧꯒꯅꯤ ꯍꯥꯏꯈꯤ꯫ ꯃꯍꯥꯛꯅ ꯍꯥꯏ, ꯂꯩꯕꯥꯛ ꯑꯁꯤꯗ ꯁꯤꯡꯅꯕ ꯀꯌꯥ ꯂꯦꯞꯇꯅ ꯊꯣꯛꯂꯛꯄ ꯃꯔꯝꯅ ꯑꯦꯛꯁꯄꯔꯤꯌꯦꯟꯁ ꯑꯃꯗꯤ ꯗꯤꯁꯤꯄ꯭ꯂꯤꯟ ꯂꯩꯕ ꯄꯔꯁꯣꯅꯦꯜꯁꯤꯡ ꯂꯧꯕꯒꯤ ꯊꯕꯛ ꯆꯠꯊꯕꯗ ꯇꯉꯥꯏ ꯐꯗꯅ ꯆꯥꯗ 10ꯗꯤ CRPF ꯄꯔꯁꯣꯅꯦꯜꯁꯤꯡꯒꯤ ꯑꯣꯏꯅ ꯔꯤꯖꯥꯔꯚ ꯊꯝꯂꯒꯅꯤ ꯍꯥꯏꯅꯁꯨ ꯐꯣꯡꯗꯣꯛꯈꯤ꯫ ꯃꯅꯤꯄꯨꯔꯗ ꯊꯣꯛꯂꯤꯕ ꯂꯥꯟ ꯑꯁꯤꯗ ꯉꯥꯛ ꯁꯦꯟꯅꯕꯒꯤꯗꯃꯛꯇ ꯇꯣꯉꯥꯟ ꯇꯣꯉꯥꯟꯕ ꯏꯟꯗꯤꯌꯟ ꯑꯃꯗꯤ ꯁꯦꯟꯇ꯭ꯔꯦꯜ ꯑꯥꯔꯝ ꯐꯣꯔꯁꯀꯤ ꯄꯔꯁꯣꯅꯦꯜ 36,000 ꯃꯅꯤꯄꯨꯔꯗ ꯊꯝꯗꯨꯅ ꯉꯥꯛ ꯁꯦꯟꯕꯒꯤ ꯊꯕꯛ ꯆꯠꯊꯔꯤ ꯍꯥꯏꯈꯤ꯫ ꯇꯦꯟꯇꯛꯄ ꯑꯇꯣꯞꯄ ꯄꯥꯎ ꯑꯃꯅ, ꯑꯦꯛꯁꯤꯗꯦꯟꯗ ꯃꯤꯑꯣꯏ ꯑꯍꯨꯝ ꯁꯣꯛꯂꯦ꯫ ꯉꯔꯥꯡ ꯅꯨꯃꯤꯗꯥꯡ ꯄꯨꯡ 11 ꯈꯔ ꯍꯦꯜꯂꯛꯄꯗ ꯃꯇꯤꯛ ꯈꯣꯡꯖꯦꯜ ꯌꯥꯡꯅ ꯊꯧꯗꯨꯅ ꯂꯥꯛꯄ ꯀꯥꯔ ꯑꯃ ꯊꯧꯕꯥꯜ ꯊꯣꯡꯈꯣꯡꯗꯒꯤ ꯄꯥꯏꯊꯗꯨꯅ ꯇꯨꯔꯦꯜ ꯃꯄꯥꯜꯗ ꯇꯥꯁꯤꯟꯕꯗꯒꯤ ꯀꯥꯔ ꯑꯗꯨꯗ ꯇꯣꯡꯂꯛꯄ ꯃꯤꯑꯣꯏ ꯑꯍꯨꯝ ꯐꯤꯕꯝ ꯊꯤꯅ ꯁꯣꯛꯇꯨꯅ ꯂꯥꯏꯀꯠꯅꯈ꯭ꯔꯦ ꯍꯥꯏꯔꯤ꯫ ꯊꯧꯗꯣꯛ ꯑꯗꯨꯕꯨ ꯍꯛꯊꯦꯡꯅꯅ ꯎꯍꯧꯕꯁꯤꯡꯅ ꯐꯣꯡꯗꯣꯔꯛꯈꯤꯕꯒꯤ ꯃꯇꯨꯡ ꯏꯟꯅꯗꯤ, Hyundai car registration number MN01AK5473 ꯑꯁꯤ ꯑꯗꯨꯛꯀꯤ ꯃꯇꯤꯛ ꯌꯥꯝꯅ ꯅꯨꯡꯁꯤꯠꯀꯤ ꯃꯃꯥꯡ ꯊꯥꯗꯨꯅ ꯊꯧꯔꯛꯄꯗꯒꯤ ꯊꯧꯕꯥꯜ ꯊꯣꯡꯒꯤ ꯅꯥꯀꯜꯗ ꯄꯥꯏꯊꯔꯒ ꯇꯨꯔꯦꯜ ꯃꯄꯥꯟꯗ ꯇꯥꯁꯤꯟꯈꯤꯕꯅꯤ ꯍꯥꯏꯔꯤ꯫ ꯀꯥꯔ ꯑꯗꯨꯗ ꯇꯣꯡꯂꯛꯄ ꯁꯣꯛꯂꯕ ꯃꯤꯑꯣꯏꯁꯤꯡ ꯑꯗꯨ ꯎꯔꯤꯄꯣꯛꯇꯒꯤꯅꯤ ꯍꯥꯏꯔꯤ꯫ ꯑꯗꯨꯕꯨ ꯃꯈꯣꯏꯒꯤ ꯆꯞ ꯆꯥꯕ ꯃꯃꯤꯡ ꯃꯊꯥꯗꯤ ꯈꯪꯕ ꯉꯝꯗ꯭ꯔꯤ ꯍꯥꯏꯔꯤ꯫ ꯑꯇꯣꯞꯄ ꯄꯥꯎ ꯑꯃꯅ, ꯑꯣꯜ ꯅꯥꯒꯥ ꯕꯤꯖꯤꯅꯦꯁ ꯑꯦꯁꯣꯁꯤꯌꯦꯁꯟꯅ ꯃꯤꯂꯜꯕꯨ ꯃꯤꯌꯥꯝꯗ ꯂꯥꯟꯅ ꯎꯍꯟꯅꯅꯕ ꯍꯣꯠꯅꯔꯛꯈꯤꯕꯕꯨ ꯃꯤꯂꯜꯅ ꯅꯨꯡꯉꯥꯏꯇꯕ ꯐꯣꯡꯗꯣꯔꯛꯂꯤ꯫ ꯃꯤꯇꯩ ꯏꯔꯣꯜ ꯏꯌꯦꯛ ꯂꯣꯏꯅꯁꯤ ꯂꯣꯜ ꯑꯄꯨꯟꯕ ꯂꯨꯞ ꯃꯤꯂꯜ ꯀꯪꯂꯩꯄꯥꯛ ꯉꯁꯤ ꯐꯥꯎꯕꯗ ꯂꯝꯗꯝ ꯑꯁꯤꯗ ꯂꯣꯟ ꯑꯃꯗꯤ ꯃꯌꯦꯛ ꯆꯥꯎꯈꯠꯍꯟꯅꯅꯕ ꯆꯪꯁꯤꯜꯂꯛꯄ ꯈꯣꯡꯖꯪꯒꯤ ꯃꯅꯨꯡ ꯆꯟꯅ ꯂꯝꯗꯝ ꯑꯁꯤꯗ ꯃꯤꯌꯥꯝ ꯈꯪꯅꯕ ꯊꯦꯠꯂꯤꯕ ꯕꯦꯅꯔ, ꯍꯣꯔꯗꯤꯡ, ꯑꯦꯗꯚꯔꯇꯥꯏꯖ, ꯁꯥꯏꯟꯕꯣꯔꯗꯀꯤ ꯃꯀꯣꯛꯇ ꯆꯥꯎꯅ ꯃꯤꯇꯩ ꯃꯌꯦꯛꯅ ꯄꯤꯅꯕ ꯃꯤꯌꯥꯝꯗ ꯍꯥꯏꯖꯗꯨꯅ ꯂꯥꯛꯂꯤ ꯍꯥꯏꯅ ꯍꯤꯜꯁ ꯑꯦꯐꯤꯌꯔꯁ ꯃꯤꯂꯜꯒꯤ ꯁꯦꯀ꯭ꯔꯦꯇꯔꯤ ꯒꯥꯏꯁꯤꯡ ꯄꯟꯃꯩꯅ ꯄ꯭ꯔꯦꯁꯇ ꯊꯣꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯑꯗꯨꯕꯨ ꯂꯥꯏꯕꯛ ꯊꯤꯕꯗꯤ ꯉꯔꯥꯡ ꯖꯨꯂꯥꯏ 27ꯀꯤ ꯅꯨꯃꯤꯠꯇ ꯃꯤꯂꯜꯒꯤ ꯊꯧꯃꯤꯁꯤꯡꯅ ꯀꯣꯏꯅ ꯆꯠꯇꯨꯅ ꯌꯦꯡꯁꯤꯟꯕ ꯆꯠꯂꯨꯕꯗ ꯈꯨꯃꯟ ꯂꯝꯄꯥꯛꯇ ꯗꯨꯀꯥꯟ ꯈꯔꯗ ꯃꯤꯇꯩ ꯃꯌꯦꯛ ꯌꯥꯎꯔꯝꯕꯗꯒꯤ ꯌꯥꯎꯔꯝꯗꯕ ꯌꯥꯎꯕꯤꯅꯕ ꯍꯥꯏꯖꯈꯤ꯫ ꯅꯨꯃꯤꯠ ꯑꯁꯤꯗ ꯃꯈꯣꯏꯒꯤ ꯊꯧꯗꯥꯡ ꯂꯧꯕ ꯉꯝꯕ ꯃꯤꯑꯣꯏ ꯑꯃꯠꯇ ꯂꯩꯇ꯭ꯔꯦ꯫ ꯋꯥꯔꯤ ꯁꯥꯟꯅꯅꯕ ꯐꯣꯟ ꯅꯝꯕꯔ ꯄꯤꯔꯝꯃꯨ ꯍꯥꯏꯕꯗꯨꯒꯤ ꯃꯇꯨꯡ ꯏꯟꯅ ꯐꯣꯟꯗ ꯋꯥꯔꯤ ꯁꯥꯟꯅꯔꯕ ꯃꯇꯨꯡꯗ ꯃꯤꯂꯜ ꯃꯌꯥꯏ ꯂꯣꯏꯁꯪꯗ ꯂꯥꯛꯅꯕ ꯌꯥꯅꯈꯤꯕꯅꯤ꯫ ꯌꯥꯅꯈꯤꯕ ꯑꯁꯤꯒꯤ ꯃꯇꯨꯡ ꯏꯟꯅ ꯋꯥꯔꯤ ꯁꯥꯟꯅꯔꯒ ꯂꯣꯏꯁꯤꯟꯅꯅꯕ ꯍꯣꯠꯅꯔꯤꯉꯩꯗ ꯉꯁꯤ ꯑꯣꯜ ꯅꯥꯒꯥ ꯕꯤꯖꯤꯅꯦꯁ ꯑꯦꯁꯣꯁꯤꯌꯦꯁꯟ, ANBAꯅ ꯄꯥꯎꯆꯦꯗ ꯃꯤꯂꯜꯕꯨ ꯃꯤꯌꯥꯝꯗ ꯂꯥꯟꯅ ꯎꯍꯟꯅꯅꯕ ꯍꯣꯠꯅꯔꯛꯈꯤꯕꯕꯨ ꯃꯤꯂꯜꯅ ꯇꯁꯦꯡꯅ ꯅꯨꯡꯉꯥꯏꯇꯕ ꯐꯣꯡꯗꯣꯔꯛꯂꯤ꯫ ꯃꯤꯂꯜꯒꯤ ꯆꯦꯔꯣꯜ ꯑꯁꯤꯅ ꯍꯥꯏ, ꯉꯁꯤ ꯂꯝꯗꯝ ꯑꯁꯤꯗ ꯁꯤꯖꯤꯟꯅꯔꯤꯕ ꯃꯌꯦꯛ ꯑꯁꯤ ꯃꯇꯝ ꯑꯗꯨꯒꯤ ꯆꯤꯐ ꯃꯤꯅꯤꯁꯇꯔ ꯌꯥꯡꯃꯥꯏꯁꯣ ꯁꯩꯖꯥꯅ ꯂꯝꯗꯝ ꯑꯁꯤꯒꯤ ꯑꯃꯠꯇ ꯉꯥꯏꯔꯕ ꯃꯌꯦꯛ ꯑꯁꯤ ꯂꯦꯞꯄꯤꯔꯝꯕꯗꯒꯤ ꯉꯁꯤꯗꯤ ꯃꯥꯁꯇꯔꯒꯤ ꯊꯥꯛꯇ ꯐꯥꯎꯕ ꯃꯍꯩꯔꯣꯏꯁꯤꯡꯅ ꯇꯝꯅꯈ꯭ꯔꯦ꯫ ꯉꯁꯤꯗꯤ ꯃꯄꯥꯜꯒꯤ ꯀꯝꯄꯅꯤ ꯌꯥꯎꯅ ꯂꯝꯗꯝꯁꯤꯗ ꯂꯩꯉꯥꯛꯅ ꯄꯥꯡꯊꯣꯛꯄ ꯊꯧꯔꯝꯁꯤꯡꯗ ꯕꯦꯅꯔ ꯈꯨꯗꯤꯡꯃꯛꯇ ꯃꯤꯇꯩ ꯃꯌꯦꯛꯅ ꯆꯥꯎꯅ ꯃꯀꯣꯛꯇ ꯍꯥꯞꯇꯨꯅ ꯂꯥꯛꯂꯤ꯫ ꯃꯁꯤ ꯃꯈꯥ ꯇꯥꯅ ꯃꯤꯂꯜꯒꯤ ꯈꯣꯡꯖꯪ ꯑꯁꯤ ꯂꯝꯗꯝꯁꯤꯗ ꯂꯩꯃꯤꯟꯅꯔꯤꯕ ꯋꯥꯈꯜ ꯇꯥꯗ꯭ꯔꯤꯕ ꯐꯨꯔꯨꯞꯁꯤꯡꯅ ꯁꯤꯖꯤꯟꯅꯗ꯭ꯔꯤꯕ ꯐꯥꯎꯕ ꯂꯦꯞꯄ ꯂꯩꯇꯅ ꯆꯪꯁꯤꯟꯈꯤꯒꯅꯤ ꯍꯥꯏꯔꯤ꯫ ꯃꯤꯂꯜꯒꯤ ꯈꯣꯡꯖꯪ ꯑꯁꯤ ꯆꯪꯁꯤꯜꯂꯛꯄ ꯃꯇꯝꯗ ꯑꯣꯜ ꯅꯥꯒꯥ ꯕꯤꯖꯤꯅꯦꯁ ꯑꯦꯁꯣꯁꯤꯌꯦꯁꯟ ꯌꯥꯎꯅ ꯃꯤꯄꯨꯝ ꯈꯨꯗꯤꯡꯃꯛꯅ ꯁꯧꯒꯠꯄꯤꯌꯨ꯫ ꯃꯌꯦꯛ ꯑꯁꯤ ꯆꯠꯅꯅꯕ ꯍꯣꯠꯅꯕꯗ ꯏꯪ 2005ꯗ ꯗꯦꯁꯥꯝꯒꯤ ꯊꯧꯃꯤ ꯌꯥꯎꯅ ꯂꯝꯗꯝꯁꯤꯗ ꯂꯩꯃꯤꯟꯅꯔꯤꯕ ꯆꯤꯡ ꯇꯝꯒꯤ ꯑꯄꯨꯟꯕ ꯃꯤꯑꯣꯏ ꯀꯌꯥꯅ ꯁꯔꯨꯛ ꯌꯥꯗꯨꯅ ꯊꯧꯃꯤ 500ꯔꯣꯝ ꯀꯩꯁꯨꯝꯁꯪꯗ ꯐꯥꯗꯣꯛ ꯑꯣꯏꯗꯨꯅ ꯂꯩꯈ꯭ꯔꯕ ꯃꯇꯨꯡꯗ ꯏꯪ 2006ꯇꯒꯤ ꯁ꯭ꯀꯨꯜ ꯈꯨꯗꯤꯡꯃꯛꯇ ꯇꯝꯕ ꯍꯧꯈꯤꯕꯅꯤ꯫ ꯑꯩꯈꯣꯏ ꯃꯁꯦꯜ ꯆꯤꯡꯊꯕꯒꯤ ꯃꯍꯨꯠ ꯁꯧꯒꯠꯃꯤꯟꯅꯁꯤ ꯍꯥꯏꯕ ꯋꯥꯐꯝ ꯊꯝꯂꯛꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫